मणिपुरी वारी पांबी सेनेना ताबीरिबा पुम्नमक्पु अमुक हन्ना ताराम नौक्सरी ngasisu mayamgidamakta wari masa ani khaktang uduna laksari ahanbagi wari masa sigi maming lairabada lai sangba haribu wari masa si hana taminarasi wari masa sigi aibi kaisam yaiphabi sanu manam polaba thainagi khangkoksang amanbadugi mangolgi ukhoktuda ngatharaduna phak mathakta nungsa yaina yaina lairik pari Kundorei honglakliba maukwagi awonbabu waruri thamoida mathanta master gi parikha kuidravani adubu imungda mapabunga maukwaga kanna ningai sangdanari laibak habadagi laikai gi mifam amagi damak kaubulaktuna maukwa do chatkre mi khanarabasu mahangna wayendrabadi kanamatana ngamde sananabagi damak hingbanate hingnanabagi damak chabani hingnabani haiduna aduk ahal oirabu fauba yum saba chatli mapabung ado nupi nabagi hidak leiba masasingi lairikki mafi marolgi chengchak leibagi mathakta pubada warabani ahalga oirakpasida mapabungdo adubu hingdabadi yade haiduna suribani onthokpa phibamda leirabani imungse kum leina purabi mamaibe mada waraubasu ngamde khangba waraba saina ado masing thingamdraba dakpham marakta khangba tabani sidru fauba punsi sibu karino sikhrasira khallabani kayarak mapa ibungo thambaldo thabak wana sururaga halakpada nupigi nahek hol butagadra masanupagi ningai bu themgadra laitalairagi maikune ahal oiraba masado maithakta ngaurabani ngaihakta pothaba phangjade ayuk ngana hauduna thabak suba satkiba mapagi damak Kundoraina ingkholdagi mana masing khara heklaga hauna changan thongle pi sabagi paisa khara pirakadaba laibani numidang wairam pige hairaga piraktri thambalsu nganna halakle ngasidi masanupadi halaktri mamaibe amana bakhara henjille mamabu pijaba yaba khara pijare mahaksu chak chaba tokle imungi thabak loisinba loire Kundorai mapai bungogi manakta sanglaklaga tapna hairai baba insang haubro thambalna khumi hawi paba ngasidi paisa khara laurakani haibadai thambalna khumi makoisu masanupado mingchanbagi paisa leite haiduna koisen chena hawi aduda ai hanglamdre chengdi kayam leiri namagi hidakti leiribra Kundorai wadi ngangdrabani adubu khumlai awabasing ado khangdaba saduna chengdi hayeng numit phawbagi di laikini imagi hidakti haujik sari basuna loire ngangnari ngaiduda masanupa khomdon changlaktana hairei aigi gari do leidri fauba aisa ka amata charoi madu tabada khangchau sauduna thambalna masanupa da khupakna tharui madudagi sugan hala oi hairam laga masanupa do chatkre awabada awaba piraba faubada kanada suwarauba wakatpa leitana thambal wana khanglakpani angakpani mamaibe masu nabe henjelai masanupabu thigadara nupibu yengadara amamba ahing aduda khanpham khangdana lamuknare wakhalna lamba phangdana thambal adubu kanadabu tainaraga awabado farakani khallingai tanja aduda khomdonbu laikai ahal singna club ki hainau makhongda thori ange tawrambadagi thengnar I haiduna pusinbirai thambal haifam khangdana sauningba phauki adubu mathanatana mathamoibu phajinjakhi thambal sauningbana huwa amata ngangba ngamdana tuminna maru lukthaduna famthakhi masanupi Kundoraina mapabunggi asaubabu phathananabu honari nongale chinja sengdoktuna ayuki taubu yaba mathau pumnamak pangthoklaba matung thambaldo mahaka yam luna tinaba maruk iboholdagi paisa khara pururage isanupagi suningba thungalage aduga mamagi hidaksu khara lainanaba haina lakhi laibak phabadagi marupsu thengnare wari sanari ngaida konthonglomda nupa ama changlai masa yam nali yengbada ina kaira khunba mita mali makutta amuba bek amasu paidi changlaktuna iboholga wari sanaraba matungda nupa aduna bek to hangdoktuna iboholda lupa lakh tarani haiduna pi kari karino wari khara su sanai thabak to soibi ba yade haina
हायरप ताखी अदुबु थंबाल पैसा दो उबदा वखल अमा लाक्ले अइना मंगोंदगी पैसा से पूरबदी सेंदोइसु कानी सिंगबसु ताबनी अदुना नुपा से हेक चटखिबगा अइने इसिंग खजिकता थके हाइजिनरगा लुपा लाख मंगागी मपुन से अमा हुख्रगे खल्लिंगै तालक अदुदा नुपा अदुसु चटख्रे थंबालना इबोहल इसिंग खरा हाना थक्कीगे अदुगा वरी अमता सासी हाइजिनरे इबोहल सु करिसु खल्लुब तौदना पैसा सिंग अदो थनमलगा इसिंग लौब चंगखी इबोहलना हेक चंगखिबगा थंबालना लैरिबो पैसा सिंग अदुदगी मपुल अमा लौरगा मकोकतो फी अमना कुपसिनदुना इमुंग अदुदगी कन्ना चेंथोखी मदुदा गेट संगबु नुपा अदुना हुरानबा फाव हाइना तानरकपदगी मफम अदुदा लैरंबा मियामसु थंबालबु तानरखी थंबालना असुमना कन्ना चेलकपदा लंबीदा लैरंबा नुंग अमदा खुरौसनबदगी लैमाइदा तुखी तंजा अदुदा तानरकलिबा मियामना होचिनदुना मखोइना पाइरकपा उतुप वातुपसिंग अदुना अतत अखम लैतना पंखुदा फुजिनखी मयामसिंग अदुगी मरक्तगी अमना खामदोक्तुना मकोकता कुपसिल्लिबा फी अदो हांगदोक्तुना येंगलुबदा कका थंबाल ओइरमखी अदुबु थंबालदी मफम अदुमक्तदा थवाई थारमले मियामना थंबालगी थवाई याउद्रबा हक्चांग अदो मयुम फावबा थिलक्की सोमदना कुंदोरै मौपा खोमदोनगा कन्ना लाउनरी लाउबु याबा लाउनरमलगा खोमदोनना युमगी पोलमसिंग अमांग अता थोगलमलगा आई अमुक हलक्लरोय हायरमलगा चटख्रे तौरिबा थवोंगसिंग अदुदा अनाबगी चैना खांगलिबी ममासु खांगबा ngambagi पांगल लोइदुना अरोइबा याहिप तानखी कुंदोरै ममागी थवाई याउद्रबा हक्चांगबु कोंदुना थमोइ सोकना कपलिंगै तंजादा मपानदगी कुंदोरै कौरकपा ताबदा चेंथोक्तुना येंगलुबदा महक्की मपासु थवाई याउद्रबा हक्चांग ओइना सुमांगदा लैकाइगी मियामगा लोइनना लैरंबा उबदा कुंदोरै अंगाउबीगा पांखक ओइख्रे वादी ngang मपी ओरो सिंथना मपाबुंगी थवाई याउद्रबा हक्चांगदा मुन्ना येंगलंबदगी सुमांगदा लोंगना हाइथक्की हौजिक अरोइबदा निंगथौगी मचानुपी अतोंबी अमसुंग अंगंबगी मचानुपा हाइबा वारी मचा सिदंगा मियामदा खुदोल तमजरी थाइना ममांगैदा निंगथौ अमगी मचानुपा अमगा मचानुपी मंगागा लैरमी मचानुपा अदुने अदुगा मचानुपी मरीगदी मयुम पाले अदुबु मसक्सु ख्वाइदगी फजबी अदुगा यामनसु सिंगबी मचानुपी अतोंबी अदुदी मयुम पालो हाइबा सुन्या यादन लैरमी महक्की मखुन हेक सोकपा नुपा अदुदा लैगनी हाइना वासक्तुना लैरमी मतम अदुदा लैबाक अदुगी अंगंबा अमगी मसक मतौ फजबा मचानुपा अमसु लैरमी महाकना निंगथौगी मचानुपी अतोंबी असिबु यामना पामजरमी करम तौरगा महाकना निंगथौगी मचानुपी अतोंबी असिबु लौबा यागदगे हाइना मतम चुप्पदा खलमी अदुदगी महाकना लेबाक खुदिंगदा चत्तुना मही थीबा हौरमी अंगंबगी मचानुपा असिना मही असुम थिरकपदा हनुबा ओनबा ngamba ओलिबा हनुबा दुसु यामना सोनबता नतना सोनमंदुना मंगक थक निकपा अदुगा मसा दुसु पटपना बर लाउबा अदुगुंबा हनुबा ओनबा ngamba मही अमा फंगलमी अंगंबगी मचानुपा असिना हनुबा ओनबा ngambagi मही अदो हेक फंगबगा महाकना पामजरीबा निंगथौगी मचानुपी अतोंबी अदो उनननबा होनरक्ले निंगथौगी मचानुपी अतोंबी अदो कोनुंगी पुखरी असौबा अमदा नुमित खुदिंगी नुमिदांग वायरमदा इसिंग सोकपा हेक थोरकलमी नोंमा नुमिदांग वायरम अमदी अंगंबगी मचानुपा अदुना हनुबा ओलगा पुखरी मपाल अदुदा निंगथौगी मचानुपी लाकपा ngaiduna लैरमी तंजा अदुदा निंगथौगी मचानुपी अतोंबी अदुसु मनाइसिंगा लोइनदुना पुखरी अदुदा इसिंग सोकपा लाकलमी निंगथौगी मचानुपी अतोंबी अदुना पुखरीदा कुमथदुना इसिंग सोकलगा काखलकपदा महक्कु ngaiduna लैरमलिबा अंगंबगी मचानुपाना ओनबा हनुबा अदुना मंगक थक निकना तुरोई ngamloi changsilhaklaga इबेमा इपु इसिंग यामना खौरांगले इपुनदी सोनबनीना पुखरी सिदा कुमदुना थकपसु ngamdre इबेमना इपुबु इसिंग किता पिथकपियोबा हाइना हाइरगा असोनबा मसादो पुखरी रोमदा तुसिनगे तौरमी मदुदा निंगथौगी मचानुपी अतोंबी अदुना
ꯀꯗꯥꯏꯗꯒꯤ ꯍꯅꯨꯕꯅꯣ ꯄꯨꯈ꯭ꯔꯤꯗ ꯑꯣꯟꯊꯔꯒꯅꯤꯅꯦ ꯍꯥꯏꯗꯨꯅ ꯍꯅꯨꯕ ꯑꯗꯨꯒꯤ ꯃꯁꯥꯗꯣ ꯇꯥꯞꯄꯥꯏꯗꯨꯅ ꯆꯤꯡꯈꯠꯄꯤꯕꯇ ꯅꯠꯇꯅ ꯏꯁꯤꯡꯁꯨ ꯃꯄꯨꯛ ꯄꯦꯟꯅ ꯄꯤꯊꯛꯄꯤꯔꯝꯃꯤ꯫ ꯑꯗꯨꯗꯒꯤꯗꯤ ꯍꯅꯨꯕ ꯑꯗꯨꯅ ꯏꯁꯤꯡ ꯊꯛꯄ ꯄꯦꯜꯂꯗꯨꯅ ꯃꯉꯣꯟꯗ ꯏꯁꯤꯡ ꯄꯤꯊꯛꯄꯤꯔꯤꯕꯤ ꯅꯤꯡꯊꯧ ꯃꯆꯥꯅꯨꯄꯤꯕꯨ ꯅꯨꯡꯉꯥꯏ ꯌꯥꯏꯐꯖꯔꯣ ꯍꯥꯏꯅ ꯕꯣꯔ ꯄꯤꯔꯝꯂꯒ ꯆꯠꯈꯤꯅꯅꯕ ꯇꯧꯔꯝꯃꯤ꯫ ꯑꯗꯨꯕꯨ ꯍꯅꯨꯕ ꯑꯗꯨꯅ ꯆꯠꯈꯤꯒꯦ ꯍꯦꯛ ꯇꯧꯔꯛꯄ ꯑꯗꯨꯗ ꯅꯤꯡꯊꯧ ꯃꯆꯥꯅꯨꯄꯤ ꯑꯇꯣꯝꯕꯤ ꯑꯗꯨꯅ ꯍꯥꯏꯔꯛꯈꯤ, "ꯍꯅꯨꯕ, ꯅꯪ ꯆꯠꯄ ꯌꯥꯗ꯭ꯔꯦ, ꯅꯪꯉꯣꯟꯗ ꯑꯩ ꯂꯩꯕ ꯇꯥꯔꯦ." ꯑꯁꯨꯝꯅ ꯍꯥꯏꯔꯛꯄ ꯑꯗꯨꯗ ꯍꯅꯨꯕ ꯑꯗꯨꯅ ꯈꯨꯝꯂꯛꯈꯤ, "ꯑꯦ, ꯀꯔꯤ ꯋꯥꯅꯣ ꯏꯕꯦꯝꯃ, ꯑꯩꯍꯥꯛꯇꯤ ꯌꯨꯝ ꯏꯪꯈꯣꯜꯁꯨ ꯂꯩꯖꯗꯦ, ꯑꯗꯨꯒ ꯁꯤꯒꯗꯕꯁꯨ ꯍꯣꯔꯦꯟ ꯍꯌꯦꯡ ꯀꯩꯗꯧꯉꯩ ꯈꯪꯗꯅ ꯂꯩꯔꯕ ꯑꯁꯨꯛ ꯁꯣꯜꯂꯕ ꯑꯩꯉꯣꯟꯗ ꯏꯕꯦꯝꯃꯅ ꯀꯔꯝꯅ ꯂꯩꯒꯗꯧꯔꯤꯕꯅꯣ? ꯑꯩꯗꯤ ꯉꯝꯖꯔꯣꯏ." ꯍꯅꯨꯕꯅ ꯍꯥꯏꯔꯛꯂꯤꯕ ꯋꯥꯗꯣ ꯇꯥꯕꯗ ꯅꯤꯡꯊꯧꯒꯤ ꯃꯆꯥꯅꯨꯄꯤ ꯑꯇꯣꯝꯕꯤ ꯑꯗꯨꯅ ꯑꯃꯨꯛ ꯍꯥꯏꯔꯛꯏ, "ꯍꯅꯨꯕ, ꯅꯪꯒꯤ ꯅꯌꯨꯝ ꯏꯪꯈꯣꯜ ꯂꯩꯒꯦ ꯂꯩꯌꯨ, ꯂꯩꯔꯣꯏ ꯇꯣꯛꯎ, ꯁꯣꯟꯒꯦ ꯁꯣꯜꯂꯨ, ꯁꯣꯜꯂꯣꯏ ꯇꯣꯛꯎ, ꯑꯩꯗꯤ ꯅꯪꯉꯣꯟꯗ ꯂꯩꯇꯕ ꯏꯌꯥ ꯌꯥꯗ꯭ꯔꯦ, ꯑꯩꯗꯤ ꯑꯩꯒꯤ ꯈꯨꯠꯅ ꯁꯣꯛꯄ ꯅꯨꯄꯥꯗ ꯂꯩꯒꯅꯤ ꯍꯥꯏꯗꯨꯅ ꯋꯥꯁꯛꯈ꯭ꯔꯦ꯫ ꯑꯗꯨꯅ ꯍꯧꯖꯤꯛꯇꯤ ꯑꯩꯅ ꯅꯪꯉꯣꯟꯗ ꯏꯈꯨꯠꯅ ꯁꯣꯛꯂꯕꯅꯤꯅ ꯅꯪꯉꯣꯟda ꯑꯩ ꯂꯩꯇꯕ ꯌꯥꯗ꯭ꯔꯦ." ꯑꯁꯨꯝꯅ ꯍꯥꯏꯔꯒ ꯅꯤꯡꯊꯧꯒꯤ ꯃꯆꯥꯅꯨꯄꯤ ꯑꯇꯣꯝꯕꯤ ꯑꯗꯨꯅ ꯃꯅꯥꯏꯁꯤꯡꯗ ꯑꯣꯟꯁꯤꯜꯂꯒ ꯑꯃꯨꯛ ꯍꯥꯏꯔꯛꯏ, "ꯏꯇꯥꯁꯤꯡ, ꯑꯩꯅ ꯍꯧꯖꯤꯛ ꯍꯅꯨꯕ ꯅꯨꯄꯥ ꯑꯁꯤꯗ ꯈꯨꯠꯅ ꯁꯣꯛꯎꯔꯦ, ꯑꯩꯕꯨ ꯍꯧꯖꯤꯛꯃꯛ ꯅꯨꯄꯥ ꯑꯁꯤꯒ ꯂꯨꯍꯣꯡꯕꯤꯌꯨ ꯍꯥꯏꯗꯨꯅ ꯏꯄꯥ ꯏꯕꯨꯡꯉꯣꯒ ꯏꯃꯥ ꯏꯕꯦꯝꯃꯒꯗ ꯅꯈꯣꯏ ꯃꯌꯥꯝꯅ ꯈꯔ ꯍꯥꯏꯕꯤꯔꯨꯔꯣ." ꯅꯤꯡꯊꯧꯒꯤ ꯃꯆꯥꯅꯨꯄꯤ ꯑꯇꯣꯝꯕꯤ ꯑꯗꯨꯅ ꯍꯥꯏꯔꯛꯂꯤꯕ ꯋꯥꯐꯝ ꯄꯨꯝꯅꯃꯛ ꯑꯗꯣ ꯃꯅꯥꯏꯁꯤꯡ ꯑꯗꯨꯅ ꯅꯤꯡꯊꯧꯒꯤ ꯃꯅꯥꯛꯇ ꯆꯠꯇꯨꯅ ꯍꯪꯒꯠꯂꯨꯔꯦ꯫ ꯃꯆꯥꯅꯨꯄꯤ ꯑꯇꯣꯝꯕꯤꯅ ꯍꯥꯏꯔꯛꯂꯤꯕ ꯋꯥꯐꯝ ꯑꯗꯣ ꯇꯥꯕꯗ ꯅꯤꯡꯊꯧꯒ ꯃꯍꯥꯔꯥꯅꯤꯒꯗꯣ ꯌꯥꯝꯅ ꯅꯨꯡꯉꯥꯏꯔꯝꯗꯦ꯫ ꯃꯈꯣꯏꯅ ꯈꯜꯂꯤ, ꯃꯌꯨꯝ ꯏꯪꯈꯣꯜꯁꯨ ꯂꯩꯇꯕ, ꯑꯗꯨꯒ ꯁꯤꯔꯝꯗꯥꯏ ꯃꯇꯝꯗꯁꯨ ꯅꯛꯁꯤꯜꯂꯛꯂꯕ ꯑꯁꯨꯛ ꯁꯣꯟꯈ꯭ꯔꯕ ꯍꯅꯨꯕ ꯑꯁꯤꯗꯕꯨ ꯏꯆꯥꯅꯨꯄꯤꯅ ꯀꯔꯝꯅ ꯂꯩꯔꯨꯒꯗꯧꯔꯤꯕꯅꯣ? ꯑꯗꯨꯕꯨ ꯃꯆꯥꯅꯨꯄꯤꯅꯗꯤ ꯃꯌꯥꯔꯔꯣꯏꯗꯧꯕꯅꯤꯅ ꯂꯨꯍꯣꯡꯗꯕꯗꯤ ꯌꯥꯗ꯭ꯔꯦ꯫ ꯑꯁꯨꯝꯅ ꯈꯟꯅꯔꯗꯨꯅ ꯃꯆꯥꯅꯨꯄꯤ ꯑꯇꯣꯝꯕꯤꯒ ꯍꯅꯨꯕ ꯑꯗꯨꯒꯅ ꯂꯩꯅꯅꯕ ꯌꯨꯝ ꯑꯃ ꯅꯤꯡꯊꯧꯅ ꯁꯥꯕꯤꯔꯒ ꯃꯈꯣꯏ ꯑꯅꯤ ꯂꯨꯍꯣꯡꯕꯤꯔꯦ꯫ ꯑꯗꯨꯗꯒꯤꯗꯤ ꯅꯤꯡꯊꯧꯒꯤ ꯃꯆꯥꯅꯨꯄꯤ ꯑꯇꯣꯝꯕꯤ ꯑꯗꯨꯅ ꯍꯅꯨꯕ ꯑꯗꯨꯒꯤ ꯑꯄꯥꯜ ꯑꯄꯣꯝ ꯆꯥꯝꯗꯨꯅ ꯄꯤꯖ ꯄꯤꯊꯛ ꯇꯧꯗꯨꯅ ꯃꯇꯝ ꯈꯔ ꯂꯩꯔꯛꯂꯦ꯫ ꯑꯁꯨꯝꯅ ꯃꯇꯝ ꯈꯔ ꯂꯩꯔꯛꯂꯕ ꯃꯇꯨꯡꯗ ꯅꯤꯡꯊꯧꯅ ꯈꯜꯂꯛꯏ, "ꯑꯩ ꯑꯍꯜ ꯑꯣꯏꯔꯛꯂꯦ, ꯑꯗꯨꯅ ꯑꯩꯒꯤ ꯏꯆꯥꯅꯨꯄꯥꯗ ꯑꯩꯒꯤ ꯅꯤꯡꯊꯧ ꯈꯨꯕꯝ ꯑꯁꯦ ꯁꯤꯟꯅꯔꯝꯂꯒꯦ." ꯑꯁꯨꯝꯅ ꯈꯜꯂꯗꯨꯅ ꯃꯆꯥꯅꯨꯄꯥꯕꯨ ꯅꯤꯡꯊꯧ ꯍꯥꯞꯅꯅꯕ ꯊꯧꯔꯥꯡ ꯇꯧꯔꯛꯂꯦ꯫ ꯃꯇꯝ ꯑꯁꯤꯗ ꯅꯤꯡꯊꯧꯒꯤ ꯃꯆꯥꯅꯨꯄꯤ ꯑꯇꯣꯝꯕꯤꯒꯤ ꯃꯆꯦꯝꯁꯤꯡ ꯑꯗꯨꯗꯤ ꯃꯈꯣꯏ ꯃꯈꯣꯏꯒꯤ ꯂꯩꯖ ꯂꯩꯖꯕ ꯁꯦꯠ ꯆꯥꯗꯨꯅ ꯑꯔꯩ ꯑꯔꯩꯕ ꯄꯨꯅꯔꯗꯨꯅ ꯃꯄꯥꯝ ꯀꯣꯅꯨꯡꯗ ꯂꯥꯛꯂꯝꯃꯤ꯫ ꯃꯈꯣꯏꯅ ꯀꯣꯅꯨꯡꯂꯣꯝꯗ ꯂꯥꯛꯄꯒꯤ ꯂꯝꯕꯤꯗ ꯃꯅꯥꯎꯅꯨꯄꯤ ꯑꯇꯣꯝꯕꯤꯒꯤ ꯃꯌꯨꯝꯗ ꯆꯪꯂꯛꯂꯝꯂꯒ ꯃꯅꯥꯎꯅꯨꯄꯤ ꯑꯇꯣꯝꯕꯤꯕꯨ ꯀꯔꯦꯝ ꯀꯊꯥꯏꯅꯕꯤꯗꯨꯅ ꯂꯛꯅꯕꯤꯔꯝꯃꯤ꯫ "ꯍꯅꯨꯕꯒꯤ ꯅꯨꯄꯤ ꯅꯪꯗꯤ ꯍꯅꯨꯕꯒꯤ ꯑꯄꯣꯝ ꯆꯥꯝꯗꯨꯅ ꯂꯩꯔꯣ, ꯑꯩꯈꯣꯏꯗꯤ ꯏꯕꯨꯡꯅ ꯅꯤꯡꯊꯧ ꯑꯣꯏꯒꯅꯤ ꯍꯥꯏꯗꯨꯅ ꯏꯄꯥꯝ ꯀꯣꯅꯨꯡꯗ ꯆꯠꯂꯤꯕꯅꯤ." ꯑꯁꯨꯝꯅ ꯃꯆꯦꯝ ꯑꯃ ꯂꯥꯛꯏ ꯅꯣꯛꯅꯕꯤꯔꯝꯃꯤ, ꯑꯃ ꯂꯥꯛꯏ ꯀꯔꯦꯝꯅꯕꯤꯔꯝꯃꯤ꯫ ꯑꯗꯨꯕꯨ ꯅꯤꯡꯊꯧꯒꯤ ꯃꯆꯥꯅꯨꯄꯤ ꯑꯇꯣꯝꯕꯤ ꯑꯗꯨꯗꯤ ꯃꯥꯒꯤ ꯃꯔꯥꯏꯕꯛꯀꯤꯅꯤ ꯈꯟꯗꯨꯅ ꯀꯔꯤꯁꯨ ꯅꯥꯆꯨꯡꯗꯅ ꯂꯩꯔꯝꯃꯤ꯫ ꯑꯁꯨꯝꯅ ꯃꯇꯝ ꯈꯔ ꯂꯩꯔꯛꯂꯕ ꯃꯇꯨꯡꯗ ꯅꯣꯡꯃꯗꯤ ꯅꯤꯡꯊꯧꯒꯤ ꯃꯆꯥꯅꯨꯄꯤ ꯑꯇꯣꯝꯕꯤ ꯑꯁꯤꯅ "ꯑꯩꯒꯤ ꯏꯔꯥꯏꯕꯛ ꯑꯁꯦ ꯑꯣꯟꯊꯣꯛꯅ ꯊꯤꯈ꯭ꯔꯦꯗꯀꯣ" ꯍꯥꯏꯗꯨꯅ ꯃꯄꯨꯔꯣꯏꯕ ꯍꯅꯨꯕ ꯑꯗꯨꯒꯤ ꯃꯅꯥꯛꯇ ꯀꯞꯂꯝꯃꯤ꯫ ꯃꯥꯒꯤ ꯅꯨꯄꯤ ꯅꯤꯡꯊꯧꯒꯤ ꯃꯆꯥꯅꯨꯄꯤ ꯑꯇꯣꯝꯕꯤꯅ ꯀꯞꯄ ꯑꯗꯣ ꯇꯥꯔꯒ ꯍꯅꯨꯕ ꯑꯗꯣ ꯅꯨꯡꯉꯥꯏꯔꯛꯇ꯭ꯔꯦ꯫ ꯑꯗꯨꯅ ꯃꯕꯨꯛꯅꯤꯡꯗ ꯈꯜꯂꯛꯏ, "ꯑꯩꯒꯤ ꯅꯨꯄꯤ ꯑꯁꯦ ꯅꯤꯡꯊꯧꯒꯤ ꯃꯆꯥꯅꯨꯄꯤ ꯑꯣꯏꯖꯔꯕꯁꯨ ꯑꯩꯒꯤ ꯏꯅꯥꯛꯇ ꯃꯇꯝ ꯁꯥꯡꯅ ꯋꯥꯔꯛꯂꯦ, ꯑꯗꯨꯅ ꯑꯩ ꯑꯁꯦ ꯍꯅꯨꯕꯒꯤ ꯐꯤꯕꯝ ꯊꯥꯗꯣꯛꯇꯨꯅ ꯍꯥꯟꯅꯒꯤ ꯐꯤꯕꯝꯗ ꯑꯣꯟꯊꯣꯛꯇꯨꯅ ꯍꯟꯖꯤꯜꯂꯒꯦ." ꯑꯁꯨꯝꯅ ꯈꯜꯂꯗꯨꯅ ꯍꯅꯨꯕ ꯑꯗꯨꯅ ꯅꯤꯡꯊꯧ ꯃꯆꯥꯅꯨꯄꯤ ꯑꯇꯣꯝꯕꯤꯗ ꯍꯥꯏꯔꯛꯏ, "ꯏꯕꯦꯝꯃ, ꯅꯪ ꯋꯥꯔꯨꯒꯅꯨ, ꯑꯩꯅ ꯅꯍꯥꯛꯀꯤ ꯊꯃꯣꯏ ꯑꯁꯦ ꯀꯗꯥꯏ ꯐꯥꯎꯕ ꯀꯟꯕꯒꯦ ꯍꯥꯏꯕꯗꯨ ꯌꯦꯡꯅꯤꯡꯗꯨꯅ ꯇꯧꯕꯅꯤ꯫ ꯑꯩ ꯑꯁꯦ ꯑꯆꯝꯕ ꯃꯆꯥ ꯅꯠꯇꯦ, ꯑꯉꯝꯕꯒꯤ ꯃꯆꯥꯅꯤ꯫ ꯑꯩꯅ ꯅꯍꯥꯛꯄꯨ ꯀꯔꯝ ꯇꯧꯔꯒ ꯂꯧꯁꯤꯒꯦ ꯍꯥꯏꯅ ꯈꯟꯗꯨꯅ ꯂꯩꯕꯥꯛ ꯂꯩꯕꯥꯛ ꯈꯨꯗꯤꯡꯗ ꯏꯍꯩ ꯇꯝꯕ ꯆꯠꯈꯤꯕꯗ ꯍꯅꯨꯕ ꯑꯣꯟꯕꯒꯤ ꯃꯍꯩ ꯑꯃ ꯐꯪꯂꯛꯇꯨꯅ ꯑꯩꯅ ꯅꯪꯕꯨ ꯂꯧꯔꯤꯕꯅꯤ꯫ ꯍꯧꯖꯤꯛꯇꯤ ꯑꯩꯍꯥꯛꯅ ꯅꯪꯕꯨ ꯅꯨꯡꯉꯥꯏꯅ ꯊꯝꯂꯒꯅꯤ, ꯑꯩ ꯃꯄꯥꯟ ꯊꯣꯛꯎꯒꯦ, ꯅꯪ ꯏꯃꯨꯡꯗ ꯂꯩꯔꯝꯃꯨ." ꯑꯁꯨꯝꯅ ꯍꯥꯏꯔꯝꯂꯒ ꯍꯅꯨꯕꯗꯣ ꯃꯄꯥꯟ ꯊꯣꯛꯈ꯭ꯔꯦ꯫ ꯑꯗꯨꯗꯒꯤ ꯉꯥꯏꯍꯥꯛ ꯂꯩꯔꯒ ꯄꯥꯠꯄꯅ ꯕꯔ ꯕꯔ ꯂꯥꯎꯔꯕ ꯁꯣꯟꯈ꯭ꯔꯕ ꯍꯅꯨꯕ ꯑꯗꯨꯅ ꯃꯁꯛ ꯃꯇꯧ ꯆꯪꯐꯣꯜꯂꯕ ꯅꯍꯥ ꯑꯣꯏꯔꯤꯕ ꯅꯨꯄꯥ ꯑꯃ ꯑꯣꯜꯂꯒ ꯆꯪꯂꯛꯂꯦ꯫ ꯃꯗꯣ ꯎꯕꯗ ꯅꯤꯡꯊꯧꯒꯤ ꯃꯆꯥꯅꯨꯄꯤ ꯑꯇꯣꯝꯕꯤ ꯑꯗꯣ ꯄꯨꯡꯉꯛ ꯉꯛꯈ꯭ꯔꯦ꯫ ꯉꯛꯃꯟꯗꯨꯅ ꯅꯨꯄꯥ ꯑꯗꯨꯗ ꯃꯨꯟꯅ ꯌꯦꯡꯗꯨꯅ ꯂꯩꯈ꯭ꯔꯦ꯫ ꯅꯤꯡꯊꯧ ꯃꯆꯥꯅꯨꯄꯤ ꯑꯇꯣꯝꯕꯤꯒꯤ ꯃꯇꯧ ꯑꯗꯣ ꯎꯕꯗ ꯍꯅꯨꯕꯗꯒꯤ ꯅꯍꯥ ꯑꯣꯟꯊꯣꯔꯛꯂꯕ ꯃꯄꯨꯔꯣꯏꯕꯅ ꯅꯣꯛꯐꯦꯠ ꯇꯧꯔꯒ ꯍꯥꯏꯔꯛꯏ, "ꯏꯕꯦꯝꯃ, ꯅꯍꯥꯛ ꯉꯛꯏꯕꯗꯣ ꯉꯛꯀꯅꯨ, ꯑꯩꯍꯥꯛꯅ ꯅꯍꯥꯛꯄꯨ ꯄꯥꯝꯖꯃꯟꯈ꯭ꯔꯗꯨꯅ ꯇꯧꯈꯤꯕ ꯊꯕꯛꯅꯤ꯫ ꯅꯪ ꯑꯩꯕꯨ ꯋꯥꯔꯧꯒꯅꯨꯀꯣ, ꯑꯩꯍꯥꯛꯅ ꯃꯔꯝ ꯑꯣꯏꯔꯒ ꯃꯇꯝ ꯀꯨꯏꯅ ꯋꯥꯔꯛꯂꯤꯕꯁꯦ, ꯅꯪ ꯑꯩꯕꯨ ꯋꯥꯔꯧꯒꯅꯨꯀꯣ꯫ ꯅꯪꯅ ꯑꯍꯥꯟꯕ ꯁꯣꯛꯂꯨꯕ ꯅꯨꯄꯥ ꯑꯗꯣ ꯅꯍꯥꯛꯀꯤ ꯅꯄꯨꯔꯣꯏꯕ ꯑꯣꯏꯒꯅꯤ ꯍꯥꯏꯕ ꯋꯥꯐꯝ ꯑꯗꯣ ꯑꯩ ꯈꯪꯈꯤ, ꯑꯗꯨꯅ
ꯑꯩꯕꯨ ꯅꯍꯥꯛꯅ ꯑꯍꯥꯟꯕ ꯑꯣꯏꯅ ꯁꯣꯛꯄꯤꯅꯅꯕ ꯑꯩꯅ ꯊꯧꯔꯥꯡ ꯑꯗꯣ ꯇꯧꯈꯤꯕꯅꯤ꯫ ꯅꯪ ꯑꯩꯕꯨ ꯋꯥꯔꯧꯒꯅꯨꯀꯣ꯫ ꯑꯩꯍꯥꯛꯅ ꯃꯔꯝ ꯑꯣꯏꯔꯒ ꯃꯇꯝ ꯀꯨꯏꯅ ꯋꯥꯔꯛꯂꯤꯕꯁꯦ ꯑꯩꯕꯨ ꯄꯣꯛꯄꯤꯕ ꯏꯄꯥꯒ ꯏꯃꯥꯒꯁꯨꯅꯤ꯫ ꯑꯩꯒꯤ ꯃꯐꯝ ꯈꯪꯗꯕꯗꯒꯤ ꯃꯈꯣꯏ ꯅꯨꯃꯤꯠ ꯈꯨꯗꯤꯡꯒꯤ ꯀꯞꯇꯨꯅ ꯂꯩꯔꯛꯂꯤꯕꯅꯤ꯫ ꯍꯧꯖꯤꯛꯇꯤ ꯑꯩꯈꯣꯏ ꯑꯅꯤ ꯆꯠꯇꯨꯅ ꯏꯄꯥ ꯏꯃꯥꯗ ꯑꯩꯕꯨ ꯋꯥꯔꯧꯕꯤꯔꯒꯅꯨ ꯍꯥꯏꯖꯔꯨꯁꯤ꯫ ꯑꯁꯨꯝꯅ ꯍꯥꯏꯅꯗꯨꯅ ꯃꯈꯣꯏ ꯑꯅꯤ ꯂꯥꯛꯂꯦ꯫ ꯑꯗꯨꯒ ꯃꯄꯥ ꯃꯃꯥ ꯑꯅꯤꯗ ꯉꯥꯛꯄꯤꯅꯅꯕ ꯈꯨꯔꯨꯝꯗꯨꯅ ꯍꯥꯏꯖꯕꯒ ꯂꯣꯏꯅꯅ ꯊꯣꯛꯈ꯭ꯔꯤꯕ ꯄꯨꯝꯅꯃꯛ ꯑꯗꯣ ꯂꯤꯗꯨꯅ ꯇꯝꯂꯦ꯫ ꯃꯗꯨꯗ ꯃꯄꯥ ꯃꯃꯥ ꯑꯅꯤ ꯑꯗꯨꯅ ꯀꯨꯏꯅ ꯎꯈꯤꯗ꯭ꯔꯕ ꯃꯆꯥꯒꯤ ꯃꯁꯛ ꯎꯕꯗ ꯃꯆꯥꯕꯨ ꯀꯣꯜꯂꯒ ꯍꯔꯥꯎꯕꯅ ꯄꯤꯔꯥꯡ ꯁꯤꯟꯊꯗꯨꯅ ꯅꯣꯡ ꯈꯣꯡꯕꯒꯨꯝ ꯀꯞꯂꯝꯃꯤ꯫ ꯃꯃꯥ ꯃꯄꯥ ꯑꯅꯤ ꯑꯗꯨꯅ ꯃꯆꯥꯕꯨ ꯀꯣꯟꯗꯨꯅ ꯉꯥꯏꯍꯥꯛ ꯀꯞꯂꯒ ꯅꯤꯡꯊꯧꯒꯤ ꯃꯆꯥꯅꯨꯄꯤ ꯑꯇꯣꯝꯕꯤꯗ ꯍꯥꯏꯔꯛꯏ, "ꯏꯕꯦꯝꯃ, ꯏꯃꯧꯅ ꯃꯇꯝ ꯈꯔ ꯋꯥꯖꯔꯕꯁꯨ ꯍꯧꯖꯤꯛꯇꯤ ꯅꯀꯨ ꯅꯅꯦꯝ ꯑꯩꯈꯣꯏ ꯑꯅꯤꯅ ꯏꯃꯧꯕꯨ ꯌꯥꯝꯅ ꯅꯨꯡꯉꯥꯏꯅ ꯊꯝꯂꯒꯅꯤ"꯫ ꯑꯁꯤ ꯍꯥꯏꯔꯒ ꯃꯆꯥꯒ ꯃꯃꯧꯒ ꯏꯃꯨꯡꯗ ꯄꯨꯁꯤꯟꯕꯤꯈꯤ꯫ ꯑꯗꯨꯗꯒꯤꯗꯤ ꯑꯉꯝꯕ ꯑꯁꯤꯅ ꯀꯣꯅꯨꯡꯂꯣꯝꯗ ꯆꯠꯇꯨꯅ ꯊꯣꯛꯂꯤꯕ ꯊꯧꯗꯣꯛ ꯄꯨꯝꯅꯃꯛ ꯅꯤꯡꯊꯧꯗ ꯇꯝꯂꯨꯔꯦ꯫ ꯃꯗꯨꯗ ꯅꯤꯡꯊꯧꯒ ꯃꯍꯥꯔꯥꯅꯤꯒꯅꯁꯨ ꯃꯆꯥꯅꯨꯄꯤ ꯑꯇꯣꯝꯕꯤꯒꯤꯗꯃꯛꯇ ꯀꯔꯝ ꯊꯣꯛꯂꯒꯕꯅꯣ ꯈꯟꯗꯨꯅ ꯋꯥꯅ ꯂꯩꯔꯝꯕ ꯑꯗꯣ ꯃꯃꯥꯛ ꯅꯨꯄꯥ ꯍꯅꯨꯕꯅ ꯅꯍꯥ ꯑꯣꯜꯂꯛꯄ ꯑꯗꯨꯒ ꯑꯉꯝꯕꯒꯤ ꯃꯆꯥꯁꯨ ꯑꯣꯏꯔꯝꯕ ꯑꯗꯨꯗ ꯍꯔꯥꯎꯃꯟꯈ꯭ꯔꯗꯨꯅ ꯃꯆꯥꯅꯨꯄꯤ ꯑꯇꯣꯝꯕꯤꯒꯤꯗꯃꯛ ꯑꯋꯣꯡ ꯑꯋꯨꯟ ꯆꯥꯎꯅ ꯇꯝꯕꯤꯗꯨꯅ ꯄꯤꯔꯦ꯫ ꯑꯗꯨꯗꯒꯤꯗꯤ ꯃꯈꯣꯏ ꯃꯌꯥꯝ ꯑꯃꯒ ꯑꯃꯒ ꯋꯥꯅꯔꯝꯕ ꯄꯨꯝꯅꯃꯛ ꯀꯣꯛꯇꯨꯅ ꯅꯨꯡꯉꯥꯏꯅ ꯄꯥꯟꯈ꯭ꯔꯦ꯫ ꯑꯁꯨꯝꯅ ꯃꯤ ꯑꯃꯅ ꯇꯧꯒꯦ ꯅꯤꯡꯈꯤꯕ ꯊꯕꯛ ꯈꯨꯗꯤꯡꯃꯛ ꯍꯣꯠꯄꯨ ꯍꯣꯠꯅꯔꯕꯗꯤ ꯉꯝꯗꯕ ꯂꯩꯇꯦ꯫